ꯑꯍꯃꯗꯕꯥꯗ ꯄ꯭ꯂꯦꯟ ꯀ꯭ꯔꯥꯁꯇ ꯁꯤꯈꯤꯕ UKꯒꯤ ꯃꯤꯑꯣꯏ ꯑꯅꯤꯒꯤ ꯍꯛꯆꯥꯡ ꯅꯧꯅ DNA test ꯇꯧꯕꯗ ꯑꯣꯟꯅꯅ ꯄꯤꯔꯦ ꯍꯥꯏꯕꯒꯤ ꯋꯥꯊꯣꯛ ꯑꯣꯏꯔꯦ꯫ ꯆꯍꯤ 100ꯒꯤ ꯃꯅꯨꯡꯗ ꯑꯃꯨꯛꯇꯪ ꯊꯣꯛꯄ ꯁꯨꯔ꯭ꯌ ꯒ꯭ꯔꯍꯟ ꯁꯣꯂꯔ ꯏꯀ꯭ꯂꯤꯞꯁ ꯑꯥꯒꯁ ꯇꯥꯡ 2ꯗ ꯎꯒꯗꯧꯔꯤ꯫ ꯂꯝ ꯍꯦꯟꯖꯤꯜꯂꯒ ꯗꯨꯀꯥꯟ ꯁꯥꯔꯨꯕꯁꯤꯡ ꯗꯨꯀꯥꯟ ꯊꯣꯡ ꯂꯣꯟꯁꯤꯜꯂꯒ ꯃꯤꯌꯥꯝꯗ ꯑꯋꯥꯕ ꯄꯤꯈ꯭ꯔꯦ꯫ PR ꯒꯚꯔꯟꯃꯦꯟꯠꯅ ꯃꯈꯥ ꯇꯥꯅ ꯂꯝ ꯈꯣꯞꯆꯤꯜꯂꯝꯕꯁꯤꯡ ꯇꯛꯈꯥꯏꯈꯤꯗꯧꯔꯤ꯫ ꯅ꯭ꯌꯨ ꯀꯩꯊꯦꯜꯃꯥꯟꯕꯤꯒꯤ ꯂꯥꯟꯖꯤꯜꯂꯛꯈꯤꯕꯁꯤꯡ ꯉꯔꯥꯡꯗꯒꯤ ꯃꯌꯨꯝꯗ ꯍꯟꯖꯟꯅꯕ ꯍꯧꯔꯦ꯫ ꯏꯝꯐꯥꯜ ꯋꯦꯁ DCꯅ IDPꯁꯤꯡ ꯂꯩꯅꯕ ꯁꯦꯝ ꯁꯥꯔꯤꯕꯁꯤꯡ ꯌꯦꯡꯁꯤꯟꯈ꯭ꯔꯦ꯫ ꯗ꯭ꯔꯥꯏꯚꯔ ꯍꯦꯟꯗꯃꯦꯟ ꯐꯨꯔꯛꯄꯗ ꯆꯦꯟꯅꯕꯁꯤꯡ ꯑꯦꯛꯁꯟ ꯂꯧꯗ꯭ꯔꯕꯗꯤ ꯈꯣꯡꯖꯪ ꯆꯪꯁꯤꯜꯂꯒꯅꯤ, JAC꯫ ꯅꯨꯄꯤ ꯃꯆꯥ ꯑꯃ ꯐꯝꯂꯥꯟꯅꯕꯗ ꯆꯦꯟꯅꯕꯅꯤ ꯍꯥꯏꯕ ꯅꯨꯄꯥ ꯑꯅꯤ ꯐꯥꯔꯦ꯫ ꯉꯝꯈꯩꯒꯤ ꯌꯦꯛꯅꯔꯛꯄꯁꯤꯡ ꯊꯥꯏꯂꯦꯟꯅ ꯀꯝꯕꯣꯗꯤꯌꯥꯗ ꯅꯣꯡꯊꯛꯇꯒꯤ ꯑꯦꯇꯦꯛ ꯆꯠꯊꯈ꯭ꯔꯦ꯫ ꯊꯥꯏꯂꯦꯟꯅ ꯑꯃꯨꯛ ꯀꯝꯕꯣꯗꯤꯌꯥꯅ ꯍꯥꯟꯅ ꯍꯧꯔꯛꯄꯅꯤ ꯍꯥꯏꯔꯤ꯫ ꯅꯥꯒꯥ ꯑꯦꯔꯤꯌꯥꯗ ꯀꯨꯀꯤ ꯆꯪꯕ ꯊꯤꯡꯕꯒꯤ ꯈꯣꯡꯖꯪ ꯍꯦꯟꯅ ꯀꯟꯁꯤꯟꯅꯕ ꯅꯥꯒꯥ ꯂꯨꯞꯁꯤꯡꯅ ꯐꯤꯔꯦꯞ ꯂꯧꯈ꯭ꯔꯦ꯫ ꯊꯥꯏꯂꯦꯟꯒꯤ ꯑꯥꯔꯃꯤꯁꯤꯡ ꯕꯣꯔꯗꯔ ꯇꯝꯅ ꯇꯦꯡꯛ ꯄꯔꯦꯡ ꯄꯔꯦꯡ ꯊꯧꯖꯤꯜꯂꯤ꯫ ꯑꯦꯁꯤꯌꯥꯟ ꯍꯥꯏꯋꯦ 2ꯒꯤ ꯏꯝꯐꯥꯜꯗꯒꯤ ꯀꯥꯡꯄꯣꯛꯄꯤ ꯐꯥꯎꯕꯒꯤ ꯂꯝꯕꯤ ꯄꯥꯛꯊꯣꯛꯄꯒꯤ ꯃꯇꯥꯡꯗ ꯀꯝꯄꯦꯟꯁꯦꯁꯟꯒꯤ ꯁꯦꯜ ꯂꯧꯈꯤꯕ ꯂꯩꯇꯦ ꯍꯥꯏꯅ ꯀꯨꯀꯤ ꯅꯦꯁꯅꯦꯜ ꯐ꯭ꯔꯟꯠꯅ ꯐꯣꯡꯗꯣꯔꯛꯂꯤ꯫